ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯃꯥꯡꯗ ꯇꯥꯍꯟꯖꯈꯤꯕ ꯃꯅꯤꯄꯨꯔꯤ ꯍꯔꯔ ꯁ꯭ꯇꯣꯔꯤ ꯈꯨꯜ ꯂꯩꯀꯥꯏ ꯍꯥꯏꯔꯤꯕ ꯋꯥꯔꯤ ꯑꯗꯨꯒꯤ ꯑꯅꯤꯁꯨꯕ ꯇꯥꯡꯀꯛ ꯄꯨꯗꯨꯅ ꯂꯥꯛꯆꯔꯤ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ ꯈꯨꯜ ꯂꯩꯀꯥꯏ ꯑꯃꯗ ꯑꯃꯥꯏꯕ ꯃꯥꯔꯖꯤꯡꯅ ꯇꯝꯊꯤꯔꯕ ꯊꯋꯥꯏ ꯑꯃ ꯊꯥꯔꯛꯇꯨꯅ ꯅꯨꯄꯥ ꯑꯃꯕꯨ ꯍꯥꯠꯄ ꯍꯧꯈꯤꯕ ꯑꯃꯗꯤ ꯑꯀꯤꯕ ꯀꯌꯥ ꯇꯧꯔꯛꯈꯤꯕ ꯑꯃꯗꯤ ꯈꯨꯜꯒꯤ ꯑꯍꯜ ꯈꯔꯅ ꯋꯥ ꯇꯥꯅꯔꯤꯉꯩ ꯑꯉꯛꯄ ꯄꯥꯎ ꯑꯃ ꯂꯥꯛꯄꯗꯒꯤ ꯃꯌꯥꯝ ꯏꯔꯥꯏ ꯂꯩꯃ ꯏꯃꯥꯒꯤ ꯁꯪꯂꯦꯟꯗ ꯂꯥꯛꯄꯗ ꯁꯪꯂꯦꯟ ꯑꯗꯣ ꯂꯩꯔꯝꯗꯕ ꯑꯃꯗꯤ ꯁꯪꯂꯦꯟ ꯑꯗꯨ ꯁꯪꯍꯧꯕ ꯃꯈꯣꯏ ꯅꯨꯄꯥ 12ꯁꯨ ꯃꯐꯝ ꯈꯪꯈꯤꯗꯕꯒꯤ ꯃꯇꯥꯡ ꯑꯗꯨ ꯃꯌꯥꯝꯅ ꯇꯥꯕꯤꯈ꯭ꯔꯦ ꯃꯁꯤꯒꯤ ꯃꯈꯥ ꯇꯥꯔꯛꯄ ꯁꯔꯨꯛꯇꯨ ꯃꯌꯥꯝ ꯄꯨꯟꯅ ꯇꯥꯃꯤꯟꯅꯔꯁꯤ ꯑꯁꯨꯝꯅ ꯈꯨꯜ ꯑꯗꯨꯒꯤ ꯑꯍꯜꯁꯤꯡꯅ ꯂꯥꯛꯄꯗ ꯀꯔꯤꯃꯠꯇ ꯂꯩꯔꯝꯗꯕ ꯑꯗꯨꯗ ꯁꯦꯂꯨꯡꯕꯅ ꯑꯃꯥꯏꯕ ꯑꯃꯗ ꯑꯣꯖꯥ ꯆꯥꯏꯈꯣꯟ ꯀꯔꯤꯅꯣ ꯇꯧꯔꯤꯕꯁꯤꯕꯨ ꯃꯪꯂ ꯇꯥꯏꯕꯪꯂ ꯒ꯭ꯌꯥꯟ ꯑꯃꯠꯇ ꯇꯥꯗ꯭ꯔꯦ ꯏꯃꯥ ꯏꯕꯦꯝꯃꯒꯤ ꯁꯪꯂꯦꯟ ꯑꯗꯨꯅ ꯀꯗꯥꯏꯗ ꯆꯠꯈ꯭ꯔꯕ ꯑꯗꯨꯒ ꯃꯈꯣꯏ ꯅꯨꯄꯥ 12 ꯑꯗꯨꯅ ꯀꯗꯥꯏꯗ ꯆꯠꯈ꯭ꯔꯕ ꯀꯔꯤꯅꯣ ꯇꯧꯔꯤꯕꯁꯤꯕꯨ ꯑꯣꯖꯥ ꯁꯦꯂꯨꯡꯕꯒꯤ ꯋꯥꯗꯨ ꯇꯥꯕꯗ ꯑꯃꯥꯏꯕ ꯆꯥꯏꯈꯣꯟꯅ ꯇꯞꯅ ꯐꯝꯊꯔꯒ ꯀꯔꯤꯒꯨꯝꯕ ꯈꯔ ꯂꯩꯃꯥꯏꯗ ꯈꯣꯠꯂꯒ ꯌꯦꯡꯉꯤ ꯃꯥꯅ ꯑꯗꯨꯝꯅ ꯇꯧꯕ ꯑꯗꯨꯗ ꯑꯃꯥꯏꯕ ꯑꯇꯩꯁꯨ ꯐꯝꯊꯔꯛꯇꯨꯅ ꯃꯥꯅ ꯇꯧꯔꯤꯕ ꯑꯗꯨꯗ ꯌꯥꯎꯁꯤꯜꯂꯤ ꯑꯗꯨꯝꯅ ꯉꯥꯏꯍꯥꯛ ꯀꯔꯤꯒꯨꯝꯕ ꯈꯔ ꯌꯦꯡꯂꯕ ꯃꯇꯨꯡ ꯑꯃꯥꯏꯕ ꯆꯥꯏꯈꯣꯟꯅ ꯍꯥꯏꯔꯛꯏ ꯑꯣꯖꯥ ꯁꯦꯂꯨꯡꯕ ꯃꯁꯤꯗꯤ ꯑꯩꯈꯣꯏꯅ ꯉꯝꯒꯗꯕ ꯃꯥꯟꯗꯦ ꯍꯧꯖꯤꯛ ꯑꯩꯈꯣꯏꯒꯤ ꯃꯥꯡꯗ ꯂꯥꯏꯁꯪ ꯑꯗꯨꯗꯤ ꯂꯩꯔꯤ ꯑꯗꯨꯕꯨ ꯑꯩꯈꯣꯏ ꯑꯃꯠꯇꯅ ꯎꯗ꯭ꯔꯦ ꯑꯗꯨꯒ ꯃꯈꯣꯏ ꯅꯨꯄꯥ 15 ꯑꯗꯨꯁꯨ ꯂꯥꯏꯁꯪ ꯑꯁꯤꯒꯤ ꯃꯇꯥꯏ ꯑꯃꯗ ꯍꯧꯕ ꯎ ꯑꯃꯗ ꯃꯀꯣꯛꯅ ꯃꯈꯥꯗ ꯌꯥꯟꯊꯔꯒ ꯌꯥꯟꯖꯥꯗꯨꯅ ꯂꯩꯔꯦ ꯑꯗꯨꯕꯨ ꯍꯥꯏꯔꯤꯕꯁꯤꯡꯁꯦ ꯑꯩꯈꯣꯏꯒꯤ ꯃꯤꯠꯅ ꯑꯃꯠꯇ ꯎꯗ꯭ꯔꯤ ꯑꯁꯨꯝꯅ ꯃꯊꯪ ꯑꯁꯨꯝ ꯇꯧꯔꯛꯂꯕꯗꯤ ꯑꯩꯈꯣꯏꯒꯤ ꯈꯨꯜ ꯂꯩꯀꯥꯏ ꯑꯁꯤ ꯄꯨꯡꯇꯨꯝ ꯇꯨꯝꯈꯤꯕ ꯇꯥꯕꯅꯤ ꯑꯣꯖꯥ ꯑꯃꯥꯏꯕ ꯆꯥꯏꯈꯣꯟꯒꯤ ꯋꯥꯗꯨ ꯇꯥꯕꯗ ꯃꯅꯥꯛ ꯑꯗꯨꯋꯥꯏꯗ ꯂꯩꯔꯤꯕ ꯃꯤꯌꯥꯝ ꯑꯗꯣ ꯃꯤꯄꯥꯏꯕ ꯐꯥꯎꯅꯩ ꯇꯥꯟꯖꯥ ꯑꯗꯨꯗ ꯁꯦꯂꯨꯡꯕꯅ ꯑꯣꯖꯥ ꯃꯥꯏꯕ ꯑꯩꯈꯣꯏ ꯃꯌꯥꯝꯅ ꯍꯧꯖꯤꯛ ꯇꯥꯔꯤꯕ ꯈꯨꯗꯣꯡꯊꯤꯕ ꯑꯁꯤꯕꯨ ꯀꯟꯕ ꯉꯝꯂꯔꯣꯏꯗ꯭ꯔꯥ ꯑꯩꯈꯣꯏꯕꯨ ꯍꯧꯖꯤꯛ ꯈꯨꯜ ꯑꯁꯤ ꯊꯥꯗꯣꯛꯂꯒ ꯀꯔꯝꯕ ꯃꯐꯝꯗꯅꯣ ꯈꯨꯟꯗꯥꯔꯨꯒꯗꯧꯔꯤꯕꯁꯤꯕꯣ ꯁꯦꯂꯨꯡꯕꯒꯤ ꯋꯥꯐꯝ ꯑꯗꯨ ꯇꯥꯔꯕ ꯃꯇꯨꯡ ꯑꯃꯥꯏꯕ ꯈꯔ ꯑꯍꯟ ꯑꯣꯏꯕ ꯀꯨꯝꯖꯥꯏꯅ ꯍꯥꯏꯔꯛꯏ ꯇꯧꯔꯤꯕ ꯄꯨꯝꯅꯃꯛ ꯑꯁꯤ ꯃꯤꯇ꯭ꯔꯪꯅꯤ ꯃꯤꯇ꯭ꯔꯪꯒꯤ ꯁꯛꯇꯤꯅ ꯇꯧꯕ ꯑꯁꯤ ꯊꯤꯡꯒꯦ ꯍꯥꯏꯔꯕꯗꯤ ꯃꯤꯇ꯭ꯔꯪ ꯍꯩꯕ ꯃꯤ ꯑꯃ ꯊꯤꯕ ꯇꯥꯕꯅꯤ ꯍꯧꯖꯤꯛ ꯄꯨꯍꯥꯡ ꯍꯥꯡꯅ ꯎꯔꯤꯕ ꯂꯝꯍꯥꯡ ꯑꯁꯤꯒꯤ ꯑꯀꯣꯏꯕꯗ ꯄꯨꯖꯥ ꯇꯧꯁꯤ ꯑꯗꯨꯒ ꯀꯔꯤꯅꯣ ꯍꯥꯏꯕꯗꯨ ꯀꯣꯟꯅ ꯈꯟꯅꯔꯁꯤ ꯑꯁꯤ ꯍꯥꯏꯅꯔꯒ ꯃꯈꯣꯏ ꯑꯃꯥꯏꯕ ꯃꯌꯥꯝꯅ ꯃꯤꯠꯅ ꯎꯕ ꯐꯪꯗ꯭ꯔꯕ ꯂꯥꯏꯁꯪ ꯑꯗꯨꯒꯤ ꯑꯀꯣꯏꯕꯗ ꯚꯥꯞꯅ ꯁꯥꯒꯠꯇꯨꯅ ꯆꯨꯊꯦꯛ ꯃꯔꯤꯗ ꯈ꯭ꯋꯥꯃꯨꯛ ꯋꯥꯡꯕ ꯂꯤꯆꯩ ꯃꯔꯤ ꯌꯨꯡꯂꯩ ꯑꯗꯨꯒ ꯀꯥꯕ꯭ꯔꯪ ꯂꯪ ꯇꯤꯡꯗꯨꯅ ꯂꯥꯏꯁꯪ ꯑꯗꯣ ꯀꯣꯏꯁꯤꯜꯂꯤ ꯇꯧꯔꯤꯕ ꯑꯁꯤꯗ ꯁꯦꯂꯨꯡꯕ ꯌꯥꯎꯅ ꯃꯈꯣꯏ ꯑꯇꯩꯗꯤ ꯃꯐꯝ ꯆꯥꯕ ꯑꯃꯗ ꯄꯨꯂꯞ ꯂꯩꯔꯤ ꯅꯥꯀꯟ ꯑꯃꯗꯅ ꯂꯥꯏꯁꯪ ꯂꯩꯔꯝꯗꯕ ꯑꯃꯗꯤ ꯅꯨꯄꯥ 12 ꯃꯥꯡꯈꯤꯕꯒꯤ ꯄꯥꯎ ꯑꯁꯦ ꯈꯨꯟꯖꯥ ꯃꯌꯥꯝꯅꯁꯨ ꯇꯥꯔꯗꯨꯅ ꯂꯥꯏꯁꯪꯂꯣꯝꯗ ꯂꯥꯛꯅꯔꯤ ꯃꯗꯨꯗ ꯊꯧꯔꯝ ꯑꯁꯦ ꯀꯥꯏꯕ ꯇꯥꯔꯦ ꯍꯥꯏꯗꯨꯅ ꯑꯃꯥꯏꯕ ꯆꯥꯏꯈꯣꯟꯅ ꯍꯥꯏꯔꯛꯄꯗꯒꯤ ꯂꯥꯛꯂꯤꯕ ꯃꯌꯥꯝꯗꯨ ꯀꯤꯅꯅꯕ ꯍꯥꯏꯗꯨꯅ ꯁꯦꯂꯨꯡꯕꯅ ꯍꯥꯏ ꯈꯨꯟꯖꯥ ꯄꯨꯝꯅꯃꯛ ꯇꯥꯕꯤꯌꯨ ꯍꯧꯖꯤꯛ ꯂꯥꯏꯁꯪ ꯑꯁꯤꯗ ꯑꯆꯧꯕ ꯂꯥꯏ ꯑꯃ ꯂꯩꯇꯥꯏꯅꯒꯗꯧꯔꯤ ꯑꯗꯨꯅ ꯅꯈꯣꯏ ꯅꯪꯒꯤ ꯅꯔꯥꯟꯖꯥꯏꯗ ꯍꯟꯖꯍꯧꯔꯣ ꯀꯔꯤꯒꯨꯝꯕ ꯂꯝ ꯍꯦꯟꯗꯨꯅ ꯂꯩꯔꯕꯗꯤ ꯂꯥꯏꯁꯪ ꯑꯁꯤꯗꯒꯤ ꯊꯣꯔꯛꯀꯗꯧꯔꯤꯕ ꯃꯃꯤꯠ ꯃꯔꯤ ꯄꯥꯟꯕ ꯃꯈꯣꯡ ꯌꯥꯎꯗꯕ ꯃꯈ꯭ꯋꯥꯡ ꯌꯥꯎꯗꯕ ꯀꯤꯔꯕ ꯇꯤꯟꯃꯨ ꯂꯥꯏꯃꯨ ꯀꯌꯥ ꯑꯃ ꯄꯥꯏꯊꯣꯔꯛꯀꯗꯧꯔꯤꯕ ꯑꯗꯨꯅ ꯅꯈꯣꯏꯕꯨ ꯁꯣꯛꯈ꯭ꯔꯕꯗꯤ ꯑꯩꯈꯣꯏꯅ ꯗꯥꯏꯇ ꯄꯨꯕ ꯉꯝꯂꯣꯏ ꯑꯗꯨꯅ ꯌꯨꯝꯗ ꯍꯟꯕꯤꯔꯣ ꯑꯁꯨꯝꯅ ꯁꯦꯂꯨꯡꯕꯅ ꯂꯥꯎꯔꯛꯄꯗ ꯃꯌꯥꯝꯗꯣ ꯀꯤꯅꯕ ꯐꯥꯎꯏ ꯑꯗꯨꯕꯨ ꯍꯧꯖꯤꯛ ꯃꯥꯡꯈ꯭ꯔꯦ ꯍꯥꯏꯔꯤꯕ ꯏꯔꯥꯏ ꯂꯩꯃꯒꯤ ꯁꯪꯂꯦꯟ ꯑꯗꯣ ꯃꯌꯥꯝꯅ ꯑꯃꯨꯛꯇꯪ ꯌꯦꯡꯒꯤ ꯇꯁꯦꯡꯅ ꯃꯥꯡꯈ꯭ꯔꯕ ꯍꯥꯏꯕ ꯑꯗꯣ ꯈꯪꯖꯅꯤꯡꯉꯤ ꯍꯥꯏꯗꯨꯅ ꯇꯛꯁꯤꯜꯂꯛꯂꯤ ꯃꯗꯨꯗ ꯁꯦꯂꯨꯡꯕꯅ ꯃꯗꯨꯒꯤ ꯃꯇꯝ ꯅꯠꯇ꯭ꯔꯦ ꯍꯥꯏꯗꯨꯅ ꯌꯥꯝꯅ ꯀꯟꯅ ꯃꯔꯩ ꯇꯧꯅꯔꯛꯏ ꯑꯁꯨꯝꯅ ꯃꯔꯩ ꯇꯧꯅꯔꯤꯉꯩꯗ ꯃꯐꯝ ꯑꯗꯨꯒꯤ ꯃꯈꯥ ꯊꯪꯕ ꯃꯥꯏꯀꯩꯗ ꯑꯇꯤꯌꯥ ꯃꯊꯛꯇ ꯃꯨꯁꯤꯟ ꯃꯨꯕ ꯃꯩꯈꯨ ꯃꯄꯩ ꯆꯕꯨꯜ ꯑꯃ ꯄꯥꯏꯔꯛꯂꯤ ꯑꯗꯨꯒ ꯏꯔꯥꯏ ꯂꯩꯃꯒꯤ ꯁꯪꯂꯦꯟ ꯃꯄꯥꯗ ꯆꯞ ꯂꯦꯞꯇꯨꯅ ꯄꯥꯏꯗꯨꯅ ꯂꯩ ꯑꯇꯤꯌꯥ ꯃꯊꯛꯇ ꯄꯥꯏꯗꯨꯅ ꯂꯩꯔꯤꯕ ꯑꯃꯨꯕ ꯃꯄꯩ ꯃꯇꯨꯝꯗꯣ ꯏꯔꯥꯏ ꯂꯩꯃꯒꯤ ꯁꯪꯂꯦꯟꯗ ꯂꯩꯔꯤꯕ ꯑꯃꯥꯏꯕꯁꯤꯡ ꯌꯥꯎꯅ ꯈꯨꯟꯖꯥ ꯄꯨꯝꯅꯃꯛꯅ ꯎꯔꯤꯕꯅꯤ ꯃꯇꯝ ꯑꯗꯨꯗ ꯑꯃꯥꯏꯕ ꯑꯍꯟ ꯆꯥꯏꯈꯣꯟꯅ ꯑꯃꯥꯏꯕ ꯑꯇꯩꯗ ꯍꯥꯏꯔꯛꯏ ꯏꯆꯥꯆꯥ ꯏꯅꯥꯎꯆꯥ ꯅꯈꯣꯏꯕꯨ ꯇꯧꯔꯛꯂꯤꯕ ꯃꯑꯣꯡ ꯑꯁꯤ ꯈꯪꯕ ꯌꯥꯎꯕ꯭ꯔꯥ ꯑꯩꯗꯤ ꯃꯁꯤ ꯑꯐꯕ ꯑꯃꯗꯤ ꯑꯣꯏꯔꯔꯣꯏ ꯍꯥꯏꯕ ꯈꯪꯂꯦ ꯑꯗꯨꯅ ꯍꯧꯖꯤꯛ ꯑꯩꯈꯣꯏꯅ ꯇꯧꯔꯤꯕꯁꯤ ꯇꯣꯛꯂꯒ ꯈꯨꯟ ꯑꯁꯤ ꯊꯥꯗꯣꯛꯍꯧꯕꯅ ꯐꯒꯅꯤ ꯅꯠꯇ꯭ꯔꯒ ꯑꯃꯥꯏꯕ ꯃꯥꯔꯖꯤꯡꯗ ꯂꯥꯜꯂꯦ ꯍꯥꯏꯗꯨꯅ ꯆꯪꯖꯕꯅ ꯐꯒꯅꯤꯀꯣ ꯏꯆꯥꯁꯥ
ꯑꯃꯥꯏꯕ ꯆꯥꯏꯈꯣꯟꯒꯤ ꯊꯧꯅꯥ ꯍꯟꯕ ꯋꯥꯍꯩ ꯑꯗꯨꯗ ꯑꯃꯥꯏꯕ ꯃꯌꯥꯝ ꯑꯗꯨꯁꯨ ꯑꯗꯨꯅ ꯐꯔꯒꯅꯤ ꯃꯥꯔꯖꯤꯟꯗ ꯂꯥꯜꯂꯦ ꯍꯥꯏꯖꯔꯨꯔꯁꯤ ꯍꯥꯏꯅ ꯉꯥꯡꯅꯔꯛꯏ꯫ ꯃꯗꯨ ꯇꯥꯕꯗ ꯁꯦꯂꯨꯡꯕꯅ ꯍꯥꯏꯔꯛꯏ, ꯃꯐꯝ ꯑꯁꯤꯗ ꯂꯩꯔꯤꯕ ꯑꯣꯖꯥ ꯑꯃꯥꯏꯕ ꯄꯨꯝꯅꯃꯛ ꯍꯧꯖꯤꯛꯇꯤ ꯃꯥꯔꯖꯤꯟ ꯍꯥꯏꯕ ꯑꯗꯨ ꯀꯤꯔꯕ ꯅꯠꯇ꯭ꯔꯥ? ꯅꯈꯣꯏꯅꯗꯤ ꯃꯥꯕꯨ ꯊꯦꯡꯅꯕ ꯉꯝꯒꯗꯕ ꯄꯥꯝꯕꯩ ꯑꯗꯣ ꯈꯪꯂꯤꯕꯅꯤ, ꯑꯗꯨꯒ ꯀꯔꯤꯒꯤ ꯑꯗꯨ ꯀꯤꯔꯤꯕꯅꯣ? ꯐꯔꯦ, ꯃꯍꯩ ꯍꯩꯕ ꯊꯕꯛ ꯑꯁꯤ ꯀꯌꯥ ꯌꯥꯝꯅ ꯁꯥꯊꯤꯒꯅꯤ ꯈꯪꯕ ꯑꯃꯥꯏꯕ ꯄꯨꯝꯅꯃꯛ ꯅꯪꯒꯤ ꯅꯆꯥ ꯅꯁꯨ ꯄꯨꯗꯨꯅ ꯊꯋꯥꯏ ꯍꯤꯡꯅꯕ ꯆꯦꯟꯅꯈ꯭ꯔꯣ꯫ ꯑꯗꯨꯕꯨ ꯑꯩꯗꯤ ꯈꯨꯡꯒꯪ ꯑꯁꯤꯗ ꯆꯥꯎꯕꯅꯤ, ꯑꯩꯒꯤ ꯏꯄꯥ ꯏꯃꯥ ꯄꯥꯔꯤ ꯁꯝꯕꯜ ꯄꯨꯝꯅꯃꯛ ꯈꯨꯡꯒꯪ ꯑꯁꯤꯗ ꯁꯤꯈꯤꯕꯅꯤ, ꯑꯗꯨꯅ ꯈꯨꯡꯒꯪ ꯑꯁꯤꯕꯨ ꯀꯟꯕ ꯑꯃꯗꯤ ꯈꯨꯟꯖꯥꯁꯤꯡꯕꯨ ꯉꯥꯛꯅꯅꯕ ꯍꯣꯠꯅꯕꯗ ꯀꯔꯤꯁꯨ ꯈꯪꯗꯕ ꯀꯔꯤꯁꯨ ꯍꯩꯇ꯭ꯔꯕ ꯑꯩꯅ ꯈꯨꯠꯇ ꯊꯥꯡꯁꯥꯡ ꯄꯥꯏꯗꯨꯅ ꯄꯨꯝꯅꯃꯛ ꯂꯥꯟꯊꯦꯡꯅꯒꯅꯤ꯫ ꯂꯥꯟꯐꯝ ꯑꯁꯤꯕꯨ ꯀꯤꯕ ꯃꯤꯌꯥꯝ ꯄꯨꯝꯅꯃꯛ ꯈꯨꯡꯒꯪ ꯑꯁꯤꯕꯨ ꯊꯥꯗꯣꯛꯇꯨꯅ ꯆꯦꯟꯅꯈ꯭ꯔꯣ꯫ ꯀꯔꯤꯒꯨꯝꯕ ꯑꯩꯅ ꯂꯥꯟꯐꯝ ꯑꯁꯤꯗ ꯃꯥꯏ ꯄꯥꯛꯂꯛꯂꯕꯗꯤ ꯑꯃꯨꯛ ꯍꯟꯅ ꯈꯨꯡꯒꯪ ꯑꯁꯤꯗ ꯍꯔꯥꯎ ꯇꯌꯥꯝꯅ ꯂꯩꯃꯤꯟꯅꯈꯤꯁꯤ, ꯄꯣꯛꯂꯕꯗꯤ ꯁꯤꯕ ꯁꯣꯏꯗ꯭ꯔꯕꯅꯤ, ꯆꯦꯜꯂꯒ ꯍꯤꯡꯒꯗꯕ ꯅꯠꯇꯦ꯫ ꯈꯨꯡꯒꯪ ꯑꯁꯤꯕꯨ ꯀꯟꯕ ꯏꯔꯥꯏ ꯂꯩꯃ ꯏꯃꯥꯕꯨ ꯀꯟꯕ ꯁꯦꯂꯨꯡꯕ ꯑꯩꯒꯤ ꯊꯧꯗꯥꯡꯅꯤ, ꯏꯔꯥꯏ ꯂꯩꯃ ꯏꯃꯥꯅ ꯌꯥꯏꯐꯔꯦ꯫ ꯑꯁꯨꯝꯅ ꯁꯦꯂꯨꯡꯕꯅ ꯑꯀꯟꯕ ꯈꯣꯜꯂꯥꯎꯒ ꯂꯣꯏꯅꯅ ꯂꯥꯎꯗꯨꯅ ꯃꯥꯒꯤ ꯃꯈ꯭ꯋꯥꯡꯗ ꯌꯦꯞꯂꯛꯄ ꯊꯥꯡꯁꯥꯡ ꯑꯗꯨ ꯁꯠꯂꯒ ꯃꯤꯠꯅ ꯎꯕ ꯉꯝꯗ꯭ꯔꯕ ꯄꯨꯍꯥꯡ ꯍꯥꯡꯉ ꯂꯩꯔꯤꯕ ꯏꯔꯥꯏ ꯂꯩꯃꯒꯤ ꯁꯪꯂꯦꯟ ꯂꯩꯈꯤꯕ ꯑꯗꯣꯝꯗ ꯆꯦꯟꯁꯤꯟꯈꯤ꯫ ꯑꯁꯨꯝꯅ ꯁꯦꯂꯨꯡꯕꯅ ꯀꯟꯅ ꯆꯦꯟꯁꯤꯜꯂꯛꯄꯗ ꯏꯔꯥꯏ ꯂꯩꯃ ꯏꯃꯥꯒꯤ ꯁꯪꯂꯦꯟ ꯂꯩꯈꯤꯕ ꯖꯒꯥ ꯑꯗꯨ ꯍꯦꯛ ꯌꯧꯕꯒ ꯈꯪꯍꯧꯗꯅ ꯀꯅꯥꯒꯨꯝꯕ ꯑꯃꯅ ꯀꯥꯎꯊꯣꯔꯛꯄꯒꯨꯝ ꯁꯦꯂꯨꯡꯕꯒꯤ ꯊꯕꯥꯛꯇ ꯀꯥꯎꯊꯣꯔꯛꯄꯗꯒꯤ ꯃꯍꯥꯛ ꯐꯅ ꯌꯥꯝꯅ ꯁꯥꯡꯅ ꯆꯦꯟꯊꯣꯛꯇꯨꯅ ꯇꯥꯔꯤ꯫ ꯁꯥꯐꯨ ꯑꯗꯣ ꯀꯟꯃꯟꯈꯤꯕꯅ ꯃꯌꯥꯗꯒꯤ ꯏꯈꯦꯡ ꯍꯩꯊꯔꯤ, ꯑꯗꯨꯕꯨ ꯃꯥꯒꯤ ꯈꯨꯠꯇꯒꯤ ꯊꯥꯡꯁꯥꯡ ꯑꯗꯨꯗꯤ ꯊꯥꯗꯣꯛꯇ꯭ꯔꯤ꯫ ꯁꯦꯂꯨꯡꯕꯒꯤ ꯃꯇꯤꯛ ꯃꯊꯧꯅꯥ ꯎꯕꯗ ꯈꯨꯟꯖꯥ ꯄꯨꯝꯅꯃꯛ ꯁꯦꯂꯨꯡꯕꯕꯨ ꯊꯥꯒꯠꯅꯔꯛꯏ꯫ ꯁꯦꯂꯨꯡꯕꯅ ꯑꯁꯤ ꯌꯧꯅ ꯍꯣꯠꯅꯔꯛꯄ ꯑꯁꯤꯗ ꯑꯃꯥꯏꯕ ꯃꯌꯥꯝ ꯑꯗꯣ ꯏꯀꯥꯏꯅꯔꯤ꯫ ꯃꯁꯤꯗꯒꯤ ꯃꯈꯣꯏꯁꯨ ꯁꯤꯔꯒ ꯁꯤ ꯆꯪꯂꯒ ꯆꯪ ꯍꯥꯏꯗꯨꯅ ꯃꯈꯣꯏꯒꯤ ꯈꯪꯖ ꯍꯩꯖꯕ ꯂꯩꯋꯥ ꯀꯌꯥ ꯁꯤꯖꯤꯟꯅꯗꯨꯅ ꯃꯐꯝ ꯑꯗꯨꯗ ꯇꯧꯔꯤꯕ ꯃꯤꯇ꯭ꯔꯪꯁꯤꯡ ꯑꯗꯣ ꯊꯨꯒꯥꯏꯅꯅꯕ ꯑꯃꯗꯤ ꯃꯥꯔꯖꯤꯟꯗ ꯈꯨꯠ ꯊꯥꯅꯅꯕ ꯁꯦꯝ ꯁꯥꯈ꯭ꯔꯦ꯫ ꯇꯥꯟꯖꯥ ꯑꯗꯨꯗ ꯑꯃꯥꯏꯕ ꯊꯝꯕꯧꯅ ꯃꯥꯒꯤ ꯈꯨꯠꯇ ꯂꯩꯋꯥ ꯑꯃ ꯁꯣꯜꯂꯒ ꯃꯈꯨꯠ ꯑꯣꯏꯗꯣ ꯇꯤꯡꯊꯣꯔꯛꯏ, ꯑꯗꯨꯒ ꯌꯦꯠ ꯊꯪꯕ ꯃꯈꯨꯠ ꯑꯗꯨꯅ ꯃꯅꯤꯡꯂꯣꯝꯗ ꯆꯤꯡꯂꯛꯏ꯫ ꯇꯧꯔꯤꯕ ꯑꯗꯣ ꯇꯦꯟ ꯀꯥꯞꯄꯒꯤ ꯃꯑꯣꯡꯅꯤ꯫ ꯑꯁꯨꯝꯅ ꯊꯝꯕꯧꯅ ꯇꯧꯔꯛꯄ ꯑꯗꯨꯗ ꯑꯃꯥꯏꯕ ꯃꯌꯥꯝꯗꯣ ꯉꯛꯄꯅ ꯈꯝ ꯊꯦꯡꯂꯤ, ꯃꯔꯝꯗꯤ ꯑꯁꯨꯛ ꯀꯨꯏꯕ ꯑꯁꯦ ꯀꯅꯥ ꯑꯃꯠꯇꯅ ꯑꯃꯥꯏꯕ ꯊꯝꯕꯧꯅ ꯑꯁꯤꯒꯨꯝꯕ ꯃꯍꯩ ꯍꯩ ꯍꯥꯏꯕꯁꯦ ꯈꯪꯂꯨꯗꯕꯅꯤ꯫ ꯑꯁꯨꯝꯅ ꯃꯌꯥꯝꯅ ꯉꯛꯅ ꯌꯦꯡꯅꯔꯤꯉꯩ ꯑꯃꯥꯏꯕ ꯊꯝꯕꯧꯅ ꯂꯤꯔꯤ ꯅꯥꯀꯣꯡ ꯐꯪꯅ ꯆꯤꯡꯂꯒ ꯅꯤꯌꯣꯝ ꯃꯟꯇ꯭ꯔ ꯁꯣꯟꯗꯨꯅ ꯂꯩꯔꯤꯉꯩ ꯃꯐꯝ ꯑꯗꯨꯗ ꯈꯨꯜ ꯑꯗꯨꯒꯤ ꯅꯨꯄꯥ ꯁꯨꯙꯥꯀꯔꯅ, ꯑꯣꯖꯥ, ꯁꯣꯝꯗ ꯂꯥꯛꯄꯤꯔꯣ, ꯇꯨ ꯑꯥꯗ ꯃꯌꯥꯝ ꯑꯃ ꯇꯤꯜꯂꯤꯕꯁꯤ ꯑꯁꯤꯗꯅꯤ꯫ ꯑꯁ, ꯑꯌꯥꯝꯕ ꯅꯨꯄꯤ ꯑꯉꯥꯡꯁꯤꯡꯗꯤ ꯈꯨꯜ ꯑꯁꯦ ꯊꯥꯗꯣꯛꯂꯒ ꯆꯦꯟꯅꯈ꯭ꯔꯕꯅꯤ, ꯄ꯭ꯔꯞ ꯆꯠꯁꯤ ꯑꯣꯖꯥ꯫ ꯑꯁꯨꯝꯅ ꯍꯥꯏꯔꯒ ꯁꯨꯙꯥꯀꯔꯅ ꯃꯌꯥꯝ ꯇꯥꯟꯅꯅꯕ, ꯍꯣ ꯑꯣꯖꯥ ꯃꯌꯥꯝ, ꯑꯃꯥꯏꯕ ꯊꯣꯡꯂꯦꯟ ꯂꯥꯛꯂꯦ, ꯃꯌꯥꯝ ꯄꯥꯈꯠꯄꯤꯒꯅꯣ ꯑꯁꯤ ꯍꯥꯏꯅ ꯂꯥꯎꯔꯛꯄꯗ ꯃꯌꯥꯝꯗꯣ ꯁꯨꯙꯥꯀꯔ ꯑꯃꯗꯤ ꯑꯃꯥꯏꯕ ꯊꯣꯡꯂꯦꯟꯗ ꯌꯦꯡꯂꯛꯏ꯫ ꯑꯗꯨꯝꯅ ꯑꯃꯥꯏꯕ ꯊꯣꯡꯂꯦꯟ ꯑꯃꯗꯤ ꯁꯨꯙꯥꯀꯔꯅ ꯍꯦꯛ ꯌꯧꯁꯤꯜꯂꯛꯄꯒ ꯑꯃꯥꯏꯕ ꯊꯝꯕꯧꯅ ꯃꯥꯒꯤ ꯋꯥꯈꯜꯅ ꯁꯥꯒꯠꯂꯒ ꯂꯤꯔꯤ ꯆꯤꯡꯂꯤꯕ ꯇꯦꯟꯖꯩ ꯑꯗꯣ ꯀꯥꯞꯊꯣꯔꯛꯏ꯫ ꯃꯍꯥꯛꯅ ꯑꯗꯨꯝꯅ ꯀꯥꯞꯊꯣꯔꯛꯄꯗ ꯑꯇꯤꯌꯥ ꯃꯊꯛꯇ ꯑꯀꯟꯕ ꯑꯈꯥꯛ ꯑꯔꯥꯎꯒ ꯂꯣꯏꯅꯅ ꯃꯥꯂꯦꯝ ꯅꯤꯛꯈꯤ꯫ ꯃꯗꯨꯗ ꯊꯣꯡꯂꯦꯟꯅ, ꯍꯌꯨꯝ ꯁꯤꯗꯕ, ꯂꯥꯟ ꯑꯁꯤꯗꯤ ꯄꯔꯂꯣꯏ ꯑꯣꯏꯒꯗꯧꯔꯤꯕꯀꯣ, ꯀꯔꯝꯅꯣ ꯁꯤꯗꯤ, ꯍꯤꯁ ꯑꯁꯤ ꯍꯥꯏꯗꯨꯅ ꯐꯝꯊꯩ꯫ ꯁꯣꯝꯗ ꯅꯥꯀꯟ ꯑꯃꯗꯅ ꯃꯥꯔꯖꯤꯟꯗꯣ ꯁꯨꯛꯂ ꯃꯝꯂꯕ ꯎꯃꯪ ꯑꯃꯒꯤ ꯁꯪ ꯑꯃꯗ ꯑꯀꯟꯕ ꯂꯥꯏ ꯈꯨꯔꯝꯗꯨꯅ ꯂꯩꯔꯤꯉꯩ ꯃꯇꯝꯅꯤ꯫ ꯃꯇꯝ ꯑꯗꯨꯗ ꯈꯪꯍꯧꯗꯅ ꯃꯥꯒꯤ ꯊꯕꯥꯛꯇ ꯑꯀꯟꯕ ꯆꯩꯅꯥ ꯑꯃ ꯐꯪꯗꯨꯅ ꯂꯩꯃꯥꯏꯗ ꯂꯣꯡꯅ ꯇꯥꯗꯨꯅ ꯃꯁꯥ ꯑꯗꯣ ꯀꯣꯟꯗꯨꯝ ꯇꯥꯁꯤꯟꯗꯨꯅ ꯑꯋꯥꯕ ꯆꯩꯅꯥ ꯈꯥꯡꯂꯤ꯫ ꯃꯁꯤꯗꯒꯤ ꯃꯍꯥꯛꯅ ꯃꯥꯒꯤ ꯃꯅꯥꯛꯇ ꯂꯩꯔꯤꯕ ꯏꯁꯤꯡ ꯑꯗꯨꯗ ꯂꯩꯋꯥ ꯑꯃ ꯁꯣꯜꯂꯒ ꯊꯛꯆꯤꯜꯂꯤ꯫ ꯃꯥꯔꯖꯤꯟꯅ ꯑꯁꯨꯝꯅ ꯂꯩꯔꯤꯉꯩ ꯁꯣꯝꯗ ꯈꯨꯟꯖꯥ ꯃꯌꯥꯝ ꯑꯃꯗꯤ ꯑꯃꯥꯏꯕ ꯑꯃꯠꯇꯅ ꯎꯔꯨꯗ꯭ꯔꯕ ꯏꯔꯥꯏ ꯂꯩꯃ ꯏꯃꯥꯒꯤ ꯂꯥꯏꯁꯪ ꯁꯪꯂꯦꯟ ꯑꯗꯣ ꯇꯞꯅ ꯎꯔꯛꯂꯤ, ꯑꯃꯗꯤ ꯁꯪꯂꯦꯟ ꯑꯗꯨꯒꯤ ꯎ ꯑꯃꯗ ꯃꯀꯣꯛꯅ ꯂꯩꯃꯥꯏꯗ ꯌꯥꯟꯊꯔꯒ ꯂꯩꯔꯤꯕ ꯃꯈꯣꯏ ꯅꯨꯄꯥ 12 ꯑꯗꯨꯁꯨ ꯃꯌꯥꯝꯅ ꯎꯔꯗꯨꯅ ꯄ꯭ꯔꯞ ꯂꯧꯊꯈ꯭ꯔꯦ꯫ ꯑꯁꯨꯝꯅ ꯇꯧꯔꯛꯄ ꯑꯁꯤꯗ ꯈꯨꯟ ꯄꯨꯝꯅꯃꯛ ꯂꯥꯟ ꯂꯣꯏꯔꯦ, ꯃꯈꯣꯏꯅ ꯉꯝꯂꯦ ꯍꯥꯏꯅ ꯈꯟꯖꯗꯨꯅ ꯍꯔꯥꯎꯅꯈꯤ꯫ ꯃꯇꯥꯡ ꯑꯗꯨꯗ ꯑꯃꯥꯏꯕ ꯊꯣꯡꯂꯦꯟꯅ ꯃꯌꯥꯝ ꯄꯨꯝꯅꯃꯛ ꯇꯥꯟꯅꯅꯕ, ꯅꯪꯒꯤ ꯌꯨꯝꯗ ꯍꯧꯖꯤꯛꯃꯛ ꯊꯨꯅ ꯌꯥꯡꯅ ꯍꯟꯅꯔꯣ, ꯑꯗꯨꯒ ꯂꯥꯏꯅꯤꯡꯊꯧ ꯁꯅꯥꯃꯍꯤ ꯏꯄꯥꯗ ꯃꯩꯔꯥ ꯀꯠꯇꯨꯅ ꯈꯣꯏꯔꯨꯝꯖꯔꯨꯔꯣ, ꯑꯗꯨꯒ ꯃꯐꯝ ꯑꯁꯤꯗ ꯁꯨꯞꯅꯒꯤ ꯑꯃꯥꯏꯕ ꯅꯠꯇꯕ ꯑꯇꯣꯞꯄ ꯑꯃꯠꯇ ꯂꯩꯕ ꯌꯥꯔꯔꯣꯏ,
ꯍꯧꯖꯤꯛ ꯇꯧꯔꯛꯀꯗꯧꯔꯤꯕ ꯑꯁꯤꯗꯤ ꯑꯔꯥꯏꯕ ꯑꯃ ꯅꯠꯇ꯭ꯔꯤ ꯊꯨꯅ ꯌꯥꯡꯅ ꯌꯨꯝꯗ ꯍꯟꯅꯔꯣ ꯑꯁꯨꯝꯅ ꯂꯥꯎꯅꯔꯤꯉꯩ ꯁꯣꯝꯗ ꯑꯃꯥꯏꯕ ꯃꯥꯔꯖꯤꯡꯗꯣ ꯌꯥꯝꯅ ꯁꯥꯎꯅ ꯍꯧꯒꯠꯂꯛꯂꯤ ꯑꯗꯨꯒ ꯃꯉꯣꯟꯗ ꯈꯨꯠꯂꯥꯏ ꯊꯥꯔꯛꯏꯕ ꯑꯃꯥꯏꯕ ꯑꯗꯨꯕꯨ ꯉꯁꯤꯒꯤ ꯅꯨꯃꯤꯠꯇ ꯁꯣꯏꯗꯅ ꯍꯥꯠꯂꯒꯦ ꯍꯥꯏꯅ ꯈꯟꯈ꯭ꯔꯦ ꯃꯁꯤꯗꯒꯤ ꯃꯍꯥꯛꯅ ꯃꯥꯒꯤ ꯂꯥꯏ ꯁꯥꯟꯅꯕ ꯑꯗꯣ ꯃꯈꯥ ꯆꯠꯊꯔꯛꯏ ꯃꯍꯥꯛꯅ ꯑꯁꯨꯝꯅ ꯃꯈꯥ ꯆꯠꯊꯔꯛꯄ ꯑꯁꯤꯗ ꯁꯣꯝꯗ ꯉꯁꯥꯏ ꯏꯔꯥꯏ ꯂꯩꯃꯒꯤ ꯁꯪꯂꯦꯟ ꯎꯈꯤꯗꯕ ꯑꯗꯨꯒꯨꯝꯅ ꯑꯃꯨꯛꯀꯁꯨ ꯎꯈꯤꯗ꯭ꯔꯤ ꯑꯃꯗꯤ ꯑꯇꯤꯌꯥ ꯃꯊꯛꯇ ꯄꯥꯏꯗꯨꯅ ꯂꯩꯔꯝꯕ ꯑꯃꯨꯕ ꯆꯕꯨꯜ ꯑꯗꯣ ꯑꯁꯨꯝ ꯁꯟꯗꯣꯔꯛꯇꯨꯅ ꯈꯨꯜ ꯂꯩꯀꯥꯏ ꯑꯗꯣ ꯄꯨꯡꯃꯝ ꯃꯝꯈ꯭ꯔꯦ ꯑꯗꯨꯝꯅ ꯇꯧꯔꯛꯄ ꯑꯁꯤꯗ ꯈꯨꯟꯖꯥ ꯄꯨꯝꯅꯃꯛ ꯃꯥꯒꯤ ꯌꯨꯝꯗ ꯊꯨꯅ ꯌꯥꯡꯅ ꯆꯦꯟꯁꯤꯟꯅꯗꯨꯅ ꯂꯥꯏꯅꯤꯡꯊꯧꯗ ꯃꯩꯔꯥ ꯀꯠꯇꯨꯅ ꯑꯁꯣꯏ ꯑꯉꯥꯝ ꯊꯣꯛꯍꯟꯕꯤꯗꯅꯕ ꯈꯣꯏꯔꯨꯝꯖꯔꯝꯃꯤ ꯁꯣꯝꯗ ꯏꯔꯥꯏ ꯂꯩꯃꯒꯤ ꯁꯪꯂꯦꯟ ꯃꯅꯥꯛꯇ ꯂꯩꯔꯤꯕ ꯑꯃꯥꯏꯕ ꯊꯣꯡꯂꯦꯟꯅ ꯃꯐꯝ ꯑꯗꯨꯗ ꯂꯩꯔꯤꯕ ꯑꯃꯥꯏꯕꯁꯤꯡꯗ ꯃꯤꯀꯨꯞ ꯅꯥꯍꯨꯝꯁꯤꯡꯅ ꯂꯩꯅꯅꯕ ꯍꯥꯏꯈꯤ ꯑꯁꯨꯝꯅ ꯂꯩꯔꯤꯉꯩ ꯅꯣꯡꯊꯛꯇ ꯃꯝꯁꯤꯜꯂꯛꯏꯕ ꯑꯃꯨꯕ ꯃꯄꯩ ꯃꯌꯥꯝ ꯑꯗꯨꯒꯤ ꯃꯔꯛꯇꯒꯤ ꯑꯃꯨꯕ ꯆꯕꯨꯟ ꯂꯩꯃꯥꯏꯗ ꯇꯥꯔꯛꯂꯤ ꯑꯗꯨꯒ ꯇꯥꯔꯛꯂꯤꯕ ꯆꯕꯨꯟꯁꯤꯡ ꯑꯗꯣ ꯌꯦꯡꯕꯗꯤ ꯌꯥꯝꯅ ꯀꯤꯔꯕ ꯁꯔꯨ ꯁꯌꯥꯡ ꯉꯥꯛꯇ ꯉꯥꯏꯔꯕ ꯃꯈꯣꯡ ꯃꯈꯨꯠ ꯃꯐꯝ ꯃꯔꯥꯡ ꯈꯪꯗꯕ ꯃꯁꯥ ꯃꯅꯨꯡꯗꯨ ꯑꯆꯥꯛꯄ ꯃꯩꯇꯥꯟꯒꯨꯝꯅ ꯉꯪꯁꯪ ꯉꯥꯡꯕ ꯅꯣꯔꯣꯛꯀꯤ ꯐꯠꯇ꯭ꯔꯕ ꯂꯥꯏ ꯀꯌꯥ ꯑꯃꯨꯕ ꯆꯕꯨꯟ ꯑꯗꯨꯗꯒꯤ ꯄꯥꯏꯊꯣꯔꯛꯇꯨꯅ ꯂꯥꯟꯗꯥꯔꯛꯂꯤ ꯃꯇꯝ ꯑꯗꯨꯗ ꯑꯃꯥꯏꯕ ꯃꯌꯥꯝ ꯑꯗꯨꯅ ꯃꯥꯒꯤ ꯍꯩꯖꯕ ꯀꯌꯥ ꯁꯤꯖꯤꯟꯅꯗꯨꯅ ꯃꯈꯣꯏꯅ ꯌꯦꯞꯂꯛꯄ ꯊꯥꯡꯁꯥꯡꯁꯤꯡ ꯑꯗꯨꯗ ꯃꯔꯥꯏꯕꯛ ꯁꯣꯛꯅ ꯈꯣꯏꯔꯨꯝꯖꯔꯒ ꯂꯩꯋꯥ ꯁꯣꯟꯗꯨꯅ ꯃꯈꯣꯏ ꯇꯝꯅ ꯆꯦꯟꯁꯤꯜꯂꯛꯂꯤꯕ ꯅꯣꯔꯣꯛꯀꯤ ꯐꯠꯇ꯭ꯔꯕ ꯂꯥꯏꯁꯤꯡ ꯑꯗꯨꯒ ꯂꯥꯟꯊꯦꯡꯅꯔꯛꯂꯤ ꯑꯗꯨꯒ ꯈꯨꯠꯁꯨ ꯈꯨꯠꯂꯥꯏ ꯌꯥꯎꯔꯛꯇꯕ ꯑꯃꯥꯏꯕ ꯑꯇꯩꯅ ꯃꯅꯥꯛ ꯅꯛꯄ ꯎꯗꯒꯤ ꯎꯁꯥ ꯊꯦꯛꯂꯒ ꯂꯩꯋꯥ ꯁꯣꯟꯗꯨꯅ ꯆꯦꯟꯁꯤꯜꯂꯛꯂꯤꯕ ꯅꯣꯔꯣꯛꯀꯤ ꯐꯠꯇ꯭ꯔꯕ ꯂꯥꯏꯁꯤꯡ ꯑꯗꯨꯒ ꯑꯀꯟꯕ ꯂꯥꯟꯕ ꯄꯥꯔꯛꯏ ꯁꯣꯝꯗ ꯅꯥꯀꯟ ꯑꯃꯗꯅ ꯈꯨꯟꯖꯥꯁꯤꯡꯒꯤ ꯌꯨꯝꯗ ꯑꯀꯤꯕ ꯈꯣꯟꯖꯦꯜꯅ ꯂꯥꯎ ꯈꯣꯡꯕꯒꯤ ꯃꯈꯣꯜ ꯇꯥꯈꯤ ꯑꯃꯗꯤ ꯊꯣꯡ ꯑꯗꯣ ꯀꯧꯈꯥꯏꯅꯅꯕ ꯍꯣꯠꯅꯔꯛꯏ ꯑꯗꯨꯕꯨ ꯏꯃꯨꯡꯗ ꯆꯪꯂꯛꯄꯗꯤ ꯉꯝꯈꯤꯗꯦ ꯑꯁꯨꯝꯅ ꯂꯩꯔꯤꯉꯩ ꯑꯃꯥꯏꯕ ꯊꯝꯕꯧꯅ ꯃꯥꯅ ꯀꯥꯞꯈꯤꯕ ꯇꯦꯟꯖꯩ ꯑꯗꯨꯒꯤ ꯃꯍꯨ ꯑꯗꯣ ꯈꯔꯒ ꯑꯃꯨꯛ ꯀꯟꯈꯠꯍꯟꯅꯅꯕ ꯂꯩꯋꯥ ꯑꯃꯃꯨꯛ ꯀꯥꯞꯈꯤ ꯃꯗꯨꯅ ꯃꯥꯔꯖꯤꯡꯗꯣ ꯑꯣꯠꯈꯥꯏꯔꯛꯏ ꯑꯗꯨꯝꯅ ꯇꯧꯔꯛꯄꯗꯒꯤ ꯁꯣꯝꯗ ꯃꯥꯔꯖꯤꯡꯗꯣ ꯆꯩꯅꯥ ꯑꯗꯨ ꯈꯥꯡꯕꯗ ꯃꯥꯅ ꯇꯧꯔꯤꯕ ꯊꯕꯛ ꯑꯗꯣ ꯃꯄꯨꯡ ꯐꯥꯍꯟꯕ ꯉꯝꯗ꯭ꯔꯤ ꯃꯁꯤꯅ ꯃꯔꯝ ꯑꯣꯏꯔꯒ ꯃꯥꯔꯖꯤꯡꯗꯣ ꯃꯥꯒꯤ ꯂꯥꯏ ꯈꯣꯏꯔꯝꯕ ꯑꯗꯣ ꯂꯣꯏꯁꯤꯜꯂꯤ ꯑꯁꯨꯝꯅ ꯃꯥꯔꯖꯤꯡꯅ ꯂꯥꯏ ꯂꯣꯏꯁꯤꯟꯈꯤꯕ ꯑꯁꯤꯗ ꯁꯣꯝꯗ ꯏꯔꯥꯏ ꯂꯩꯃꯒꯤ ꯁꯪꯂꯦꯟꯅ ꯎꯈꯤꯗꯕ ꯑꯗꯣ ꯑꯃꯨꯛ ꯍꯟꯅ ꯎꯔꯛꯂꯤ ꯑꯗꯨꯒ ꯑꯇꯤꯌꯥꯗ ꯃꯝꯁꯤꯜꯂꯝꯕ ꯑꯗꯨꯁꯨ ꯇꯞꯅ ꯍꯥꯏꯗꯣꯛꯈꯤꯗꯨꯅ ꯉꯥꯟꯊꯣꯔꯛꯂꯤ ꯑꯗꯨꯒ ꯅꯣꯔꯣꯛꯀꯤ ꯂꯩꯌꯥꯝ ꯑꯃꯅ ꯂꯥꯟꯗꯥꯔꯛꯄ ꯑꯗꯨꯁꯨ ꯃꯊꯪ ꯃꯥꯡꯈ꯭ꯔꯦ ꯑꯁꯨꯝꯅ ꯂꯥꯟ ꯑꯗꯣ ꯂꯣꯏꯁꯤꯟꯈꯤ ꯃꯗꯨꯗ ꯈꯨꯟꯖꯥ ꯃꯌꯥꯝꯅ ꯑꯃꯥꯏꯕ ꯃꯌꯥꯝꯕꯨ ꯊꯥꯒꯠꯅꯈꯤ ꯑꯃꯗꯤ ꯃꯈꯣꯏ ꯑꯃꯥꯏꯕ ꯈꯔ ꯆꯠꯇꯨꯅ ꯁꯦꯂꯨꯡꯕꯒꯤ ꯐꯤꯕꯝ ꯑꯗꯣ ꯌꯦꯡꯁꯤꯜꯂꯤ ꯑꯗꯨꯒ ꯂꯩꯋꯥ ꯇꯤꯟꯋꯥ ꯁꯣꯟꯗꯨꯅ ꯃꯥꯒꯤ ꯍꯛꯆꯥꯡ ꯑꯗꯣ ꯐꯒꯠꯅꯅꯕ ꯍꯣꯠꯅꯈ꯭ꯔꯦ ꯇꯧꯔꯤꯕ ꯑꯁꯤꯗ ꯈꯨꯟꯖꯥꯁꯤꯡꯅ ꯂꯥꯜ ꯑꯁꯦ ꯄꯨꯡꯂꯣꯏ ꯂꯣꯏꯔꯕꯣꯏ ꯈꯟꯖꯈꯤ ꯑꯗꯨꯕꯨ ꯄꯨꯛꯅꯤꯡꯗꯗꯤ ꯑꯍꯥꯟꯕꯗꯁꯨ ꯇꯦꯟ ꯀꯥꯞꯄꯒꯤ ꯃꯇꯥꯡꯗ ꯇꯨꯃꯤꯟꯅ ꯂꯩꯈꯤꯕꯗꯒꯤ ꯂꯥꯜ ꯂꯣꯏꯔꯕꯣꯏ ꯈꯜꯂꯨꯔꯒ ꯍꯦꯟꯅ ꯁꯥꯊꯤꯔꯛꯈꯤꯕꯅꯤ ꯑꯗꯨꯒ ꯀꯔꯤꯒꯨꯝꯕ ꯑꯅꯤꯁꯨꯕ ꯂꯥꯟ ꯑꯁꯤꯅ ꯂꯣꯏꯔꯝꯗꯕ ꯇꯥꯔꯒꯗꯤ ꯑꯍꯨꯝꯁꯨꯕ ꯂꯥꯟ ꯑꯁꯤꯗꯤ ꯑꯔꯥꯏꯕ ꯑꯣꯏꯔꯔꯣꯏ ꯍꯥꯏꯕꯁꯦ ꯈꯨꯟꯖꯥ ꯄꯨꯝꯅꯃꯛ ꯈꯪꯈꯤ ꯑꯗꯨꯕꯨ ꯈꯨꯟ ꯑꯗꯨꯒꯤ ꯑꯃꯥꯏꯕꯁꯤꯡꯅ ꯂꯥꯟ ꯑꯁꯦ ꯂꯣꯏꯔꯦ ꯃꯈꯣꯏꯅ ꯉꯝꯂꯕꯅꯤ ꯍꯥꯏꯅ ꯂꯥꯎꯊꯣꯛꯈꯤ ꯇꯥꯟꯖꯥ ꯑꯗꯨꯗ ꯊꯣꯡꯂꯦꯟꯅ ꯊꯣꯔꯛꯇꯨꯅ ꯈꯨꯟꯖꯥꯁꯤꯡ ꯑꯃꯗꯤ ꯑꯃꯥꯏꯕꯁꯤꯡꯗ ꯍꯥꯏꯔꯛꯏ ꯍꯧꯖꯤꯛ ꯂꯥꯟ ꯑꯁꯦ ꯂꯣꯏꯗ꯭ꯔꯤ ꯑꯃꯥꯏꯕ ꯃꯥꯔꯖꯤꯡꯒꯤ ꯃꯁꯥꯗ ꯊꯥꯈꯤꯕ ꯇꯦꯟꯖꯩ ꯑꯗꯣ ꯑꯊꯨꯕ ꯃꯇꯝꯗ ꯁꯠꯈꯤꯒꯅꯤ ꯇꯦꯟꯖꯩ ꯑꯗꯨꯅ ꯍꯦꯛ ꯁꯠꯈꯤꯕꯒ ꯃꯥꯒꯤ ꯃꯁꯥ ꯑꯗꯣ ꯍꯥꯟꯅꯒꯨꯝꯅ ꯀꯟꯒꯅꯤ ꯑꯃꯗꯤ ꯉꯁꯤꯒꯤ ꯊꯧꯗꯣꯛ ꯑꯁꯤꯗꯒꯤ ꯍꯦꯟꯅ ꯁꯥꯊꯤꯕ ꯊꯧꯗꯣꯛ ꯊꯣꯛꯂꯛꯀꯅꯤ ꯑꯗꯨꯅ ꯑꯩꯈꯣꯏ ꯃꯤꯀꯨꯞ ꯅꯥꯍꯨꯝꯁꯤꯡꯅ ꯂꯩꯕꯅ ꯐꯒꯅꯤ ꯑꯗꯨꯒ ꯏꯔꯥꯏ ꯂꯩꯃ ꯏꯃꯥꯒꯤ ꯁꯪꯂꯦꯟ ꯑꯁꯦ ꯆꯦꯛꯁꯤꯟꯅ ꯁꯪꯕꯤꯔꯝꯃꯨ ꯃꯥꯒꯤ ꯑꯣꯏꯕ ꯄꯣꯠ ꯑꯃꯠꯇ ꯃꯥꯡꯍꯟꯕꯤꯒꯅꯨ ꯀꯔꯤꯒꯨꯝꯕ ꯃꯥꯡꯂꯕꯗꯤ ꯏꯔꯥꯏ ꯂꯩꯃ ꯏꯃꯥꯁꯦ ꯃꯥꯔꯖꯤꯡꯒꯤ ꯃꯥꯏꯀꯩꯗ ꯂꯩꯈꯤꯒꯗꯧꯔꯤꯕꯅꯤ ꯉꯁꯤꯒꯤꯗꯤ ꯑꯩꯁꯨ ꯍꯟꯖꯈ꯭ꯔꯒꯦ ꯑꯩꯁꯨ ꯌꯨꯝꯗ ꯈꯜꯂꯨꯈꯤꯒꯦ ꯑꯗꯨꯒ ꯈꯨꯟ ꯑꯁꯤꯒꯤ ꯑꯣꯖꯥ ꯑꯃꯥꯏꯕ ꯄꯨꯝꯅꯃꯛꯁꯨ ꯀꯔꯤ ꯇꯧꯁꯤꯒꯦ ꯈꯟꯅꯕꯤꯔꯝꯃꯨ ꯑꯁꯤ ꯍꯥꯏꯔꯝꯂꯒ ꯊꯣꯡꯂꯦꯟ ꯌꯨꯝꯗ ꯍꯜꯂꯛꯏ ꯃꯗꯨꯗ ꯈꯨꯟꯖꯥ ꯑꯗꯨꯒꯤ ꯑꯃꯥꯏꯕꯁꯤꯡꯅꯁꯨ ꯈꯟꯅꯩ ꯑꯣꯖꯥ ꯊꯣꯡꯂꯦꯟꯅ ꯍꯥꯏꯔꯝꯕ ꯋꯥꯐꯝꯁꯤ ꯆꯨꯝꯒꯅꯤ ꯈꯜꯂꯤ ꯉꯥꯏꯈꯣꯅꯤ ꯃꯌꯥꯝ ꯍꯧꯖꯤꯛ ꯈꯨꯟ ꯑꯁꯤꯗ ꯑꯋꯥꯕ ꯄꯤꯔꯤꯕ ꯃꯥꯔꯖꯤꯡ ꯍꯥꯏꯕꯗꯨꯒꯤ ꯃꯄꯥ ꯑꯣꯖꯥ ꯂꯉꯥꯝꯊꯦꯝ ꯍꯥꯏꯕꯗꯨꯗ ꯃꯍꯩ ꯇꯝꯂꯛꯈꯤꯕꯅꯤ ꯃꯁꯤꯒꯤ ꯑꯃꯥꯏꯕ ꯊꯣꯡꯂꯦꯟꯁꯦ ꯑꯗꯨꯅ ꯃꯥꯗꯤ ꯃꯥꯔꯖꯤꯡꯕꯨ ꯊꯦꯡꯅꯕ ꯉꯝꯒꯗꯕ ꯂꯝꯕꯤ ꯑꯗꯨ ꯁꯣꯏꯗꯅ ꯈꯪꯂꯝꯒꯅꯤ ꯑꯗꯨꯅ ꯃꯍꯥꯛꯅ ꯌꯨꯝꯗ ꯈꯜꯂꯨꯈꯤꯒꯦ ꯍꯥꯏꯔꯤꯕꯁꯦ ꯀꯔꯤꯒꯨꯝꯕ ꯈꯔꯗꯤ ꯇꯧꯔꯛꯀꯗꯧꯔꯤ
aduna mayam maikhoi punamak irai lema imagi sanglenda oza thonglen bu lakpa ngairorasi asumna khungeng aduki amaiba singdo irai lema imagi sanglen aduda wa kaya tanaduna leikhi somda amaiba marjingsu magi masada pankhiba saudraba tenjai adubu sananaba yamna wana lai khoramduna honari numittugi numidangni ngasai amaiba thonglen kauba lakhiba sudakar do magi yumgi mamangda leiba mallaba piktak topa sangoi aduda phamlaga ganja thakli magi ni haibada kanasu leitri magi nupisu ngantana leikhidri masa yawjati adubu mahaksu amaiba tamduna migi ana layengda khara khara chatlaga madudagi phanglakpa senna magi sana thaknaba honaba amadi ariamba aduna ganja thaktu yamna haiba amaiba amadi natti khwang naba phuri thungba yum changbagi jatra hunba asigumba arai araiba khara yengbadani mayamna su nungsibiduna mase adum kauri angang masa sagatpagumba jantra sembibagumba mase adum kauri asumna sudakarna ganja thaktuna phamlaga khalli magi marjing haibasi yamnadi haiba jani aibu magi manakta chatlaga kankrasima silaba aduga mana ngauri ngaida magi leri ahumdo sat paisillaga chelakaba adugi mana khanglaktana liwama sat kapaba madugi leiwadana nangal sida palaga aina thektu waga taraga leiba is apha nungaibadi nattida asomna khandrun leiringai leikai adugi nupa pakhanga ma lai aduga mama karino murum solidubo haiduna hangi maduda sudakarna hai ningol lakpa nangdi kadom daino ha law santi thisi lawne hoi mama mama kano santi thi bai babo hai masidi pangnida sese masigi nganthakse amtang sangna singsilo aduga santi adum phangadabani sene mama ai hainadida ai madu heiroiba hai tamune tammaga haibadine tambada khwaidagi thuna haibadi nisa sabasini sese singune as mama sidiba as baba sidi lokayam khuida to aduni hairam daigini ngahak leraga wakhal masa lakani sese amuka chingu hoi mama mama kanoma tawdu tawida ho handakti lok khujadana aina haidro tambada khwaidagi thuna haibadi nisa sabasini ko ado nangna su khudong thigraba mi kanam taijumdagi mapan thongadraba kan matam masida aigida laisibu karigino ne aruba maramdi leiramgadaba mali hoi mama aigi oiba aruba phama leidana laklibani mama hayo siba kidana laiba sigi maramdu hayu tasi sumdobani mama nanga han sinbiba poto adugi mayomdo hojik su adum leiri madu mama na numi humni gi manungda tawhudrabadi ai woina ngawga sakini dana haidana adu numi humni sugadabadi hayengni adubu madi kullase thadulaga chakre kanada thomdino thomphomsu kanan baitre hojikti makhoi loina lanjen nakhre aduna mabagi poto mahanbiu natrabade ai ngawga sakhiba tare haidana mamagida laibasini hai ngai khodhei nang hairibasi ngaha nang na sobitada nungsi haibadi yadre aduna mamana yana batawbiyo haidana aina leiwa solaga pikhiba potuna sobitagi mananganda thomu adu warabadi yani haidana sinakhiba putugi warane nang na harisiba hoi mama adugi potune adugi di nang matha sarun ko aina pikhiba mayomdo karsu leitaba putni ai lusin gese ko kadai mayomdo pudaro simama sida leire asumna sudakar ge manakta laiba nupa aduna put ado piri maduda sudakarna put mayom masa ado hangdoklaga manungte yauriba ganja mayom ado puthoraklaga magi kankar aduda hapi aduga mai sukri adumna tawrakpa aduda pakhang aduna yamna sauna mama aina di masidi yamna thawai yauna put asi numi humni gi manungda thomhodrabadi
ai ngor ga chatkani hayadana asuk lurba matam asida aina lai aduga karisu leitaba ganja mayong oiramba yes ma masidi na tei chadida hai angang nangna kari khangada nangang je saibno se masigi athakse thakchilu masi hek thakpada handakti mara nangonda oina nungsiraga dabani nangna masai thomba ngamloi haibase aina khanglibani na tau yengi aduk pibegi wani se thakchilu se sangna singlaga Prabhu Mahadeva buning singu aduga nangna khanjariba nupido thungjarage haidana pungning ningjo ko se mama aduna bu yagadane hoi ai sang yenge mama asi hairaga nupa pakhang aduna sangna singlubada nupa pakhang do karino ma toroklei sudakar da wonsilaga Prabhu ai subita se thamoi seng nuksijai Prabhu na aibu amuktang di thaujan biu ne Prabhu asi hairaga khurumduna kapai madada sudakar na yareda nang na khanjariba do ningba thungjaro ai na nabani bu koina halladawani thungnarabadi naraiba kiniko Prabhu kripani ai bhakti kachariye jai Mahadeva asumna sudakar amadi nupa pakhang adugana ganja ngauringai atia mathakta akanba akharau amaga loinena nong khongbugi makhol taki madu tabada lekai khul ado khangdaba kana su yaukidi madu sudakar na Prabhu nanai ai ngasidi Prabhu gi kailas asida ahing yarek jarba tare haujikido khangbiredana Prabhu nanai bu kanbiu ne Prabhu naning thungjaro lao imung sangsi ai gi ina kupa kailas asida sangsi law ne nangbo asumna sudakar ga nupa pakhang adugana imung da sangkhri somdana irai leimagi sanglendani amaiba punamak haujiki akhak arau adubu karibu thokadoriba jano haiduna mi painari aduga irai leima imabu duk thawmai katuna makhoina mai pakhanna ba thongni jari makhoina adumna irai leima imabu khoirum jarakpa aduda penage saihek ama nungsina arapadagi tarai khonjal aduna khungang adugi miyamgi akiba do mangkhibagum tauri matam aduda khangli makhoibu irai leima imana sanbire sodana kanbiragani haina khanjaki somdana kan amadana amaiba thonglendo tumba yadri khunja singi awaba do karamna kokhan sige haina wakhal tauri adubu wakhan ithok thok tabadagi mahak phuk hawali aduga mamang thonga do hangduna mapanda thorakli masigi matung mahak thonga do tapna ngasillamnaga asum parap lakli asumna lakpana mahak turel mapal jorakli aduga irai leima imabu khoirum jar'i matamaduda irai leima ima laktuna thenglaba ahing ngasida karigi aibu kauribano haiduna hanglari maduda thonglenna mabu lachariba khungang adugi awaba wari punamak tamle aduga makhoibu kanbinaba haijarai maduda irai leima imana momo noklaga wafam khara amaiba thonglenda hairamlaga laiji irol nungda lupkhrei masidagi thonglen su irai leima imabu khurumjaram laga turel aduda sariba thong aduda lanthoraklei haujikti thong ado phajana sari hana urok thong oirambado oikhidri asumna thonglen to thong adu lanthoraga asum lakpana magi mataw nong thonbagi yumgi thongal jaroklei adubu thonglendi kaisu khantharudana prap changaklaga makhutta lewa ama solaga itaw nong thonba haiduna kauri khonjal adu tabada nong thonbado panthadana mapanda thur'i haujik thonglen na kauri bado kana amatana tabanati sumnagi nong thonba khaktana taribani asumna nong thonbana thorakpada thonglen na itaw lengthok pirak ledana ai itaw gu wa amat tanage haidana laklibani itaw itaw ai ri pungak henga uida kayamuk luba wafamno haujik ahing ngasida itawna lakliba sibo itaw sumdawani asumna hairaga thonglena khun amada awaba tariba amati makhoigi oza langam themgi masanupa marjingna tawkhiba thabaksing amadi irai leima imana hairamba punamak nongthonbada tamlei madu punamak tabada nongthonbana itawgi wafamsi araiba amadi nati itawna hairiba sathauba amodon haiba adudi akhoibu sauduna leiribani
मादी अखोईगी यिंगनबनी माना अखोईबु हेक उबमक्तदा हाटखिबा हाइबसिमदी सोद्रबनी नै ताव अदो इताव अखोईगिदमक इराय लेम इमाना मतेंग पांगकनी ताव फरे फरे ताव अदोदी हयेंसे खुंगंग अदुदा चटलगा वाफम पुनमक खनलुरसी हुई ताव नोंथोनबा अदुदी अई अमु हंजरी फनी फनी ताव थोंलेन असमना वार सानरबा मतुंग थोंलेन दो मयुम लोमदा हलखी अदुगा नोंथोनबसु इमुंगदा संख्रे सोमदा थोंलेन दो युम यौदुना सोर सांगनो होदोलगा तुमथखी नाकन अमदना अमाइबर मार्जिन मागी मसादा पानखिबा सउद्रब तिनजै अदो लेवा तौदुना सटली अदुगा यामना सावना खल्ली करिसु लेत्रबा मखोइना अइबु असुक वहनबा हयेंगदि खंगनी बज्ज कोटी कोटी हैथगे ngasigiदी इछा सि वाबला तप तारे अदुना ngasi सिमदी पोथारगे आसी खंदुना मार्जिन दो तुमथखी वारिया सिगी अनिसुब तांकक मतंग असिदा लोइजरी मथंगे तांककता थोंलेन अमदी नोंथोनबना करी थबक पाइखलकपा अमदी इराय लेम इमाना थोंलेनदा करी हाइखिबा अमदी नोंथोनबना साथौबा अमोदोनगा थेंगाइनबा ngamloi हारिबसिना करीगी अदुगा मार्जिन मथंगी लांदा करी करी तौरकपा हाइबादो मथंगी तांककता खंगमिनरसी मयामबु अरोइबदा अमुका हना मखल मथेल मणिपुर चिनना इकुक नोना खुरुमजरी।